ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯣꯔꯔ ꯁ꯭ꯇꯣꯔꯤ ꯑꯁꯤꯒꯤ ꯃꯃꯤꯡꯅ ꯂꯝꯀꯦꯠꯄꯤ ꯃꯧ ꯋꯥꯔꯤ ꯑꯁꯤꯕꯨ ꯊꯥꯕꯤꯔꯛꯄ ꯏꯌꯥꯝꯕ ꯇꯝꯅꯤꯔꯥꯏꯅꯝ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ ꯑꯏꯕꯅ ꯋꯥꯈꯜꯗ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯂꯝꯀꯦꯠꯄꯤ ꯃꯧ ꯑꯌꯨꯛꯀꯤ ꯃꯇꯝꯅꯤ ꯂꯝꯇꯥ ꯊꯥꯡꯖꯒꯤ ꯑꯍꯥꯟꯕ ꯑꯣꯏꯕꯅ ꯃꯌꯥꯝꯗꯣ ꯀꯣꯏꯆꯦꯟ ꯆꯦꯟꯅꯔꯤ ꯁꯔꯣꯏ ꯈꯥꯡꯕ ꯆꯠꯀꯗꯧꯔꯤꯕ ꯏꯃꯥ ꯏꯕꯦꯜ ꯏꯕꯣꯛꯁꯤꯡꯗ ꯀꯔꯤ ꯀꯔꯤ ꯄꯣꯠꯂꯝ ꯆꯩꯔꯝ ꯍꯥꯞꯀꯗꯕꯅꯣ ꯍꯥꯏꯗꯨꯅ ꯑꯃꯒ ꯖꯨꯖꯥ ꯋꯥꯔꯤ ꯁꯥꯟꯅꯔꯤ ꯍꯥꯏ ꯅꯪꯒꯤꯗꯨꯕꯨ ꯂꯣꯏꯗ꯭ꯔꯤꯕ꯭ꯔꯅꯦ ꯍꯩꯃꯥ ꯅꯪꯒꯤꯁꯤꯗꯤ ꯃꯣꯔꯣꯛ ꯋꯥꯠꯂꯦ ꯍꯥꯏ ꯅꯪꯒꯤꯗꯣ ꯉꯥꯔꯤ ꯑꯃ ꯍꯥꯞꯆꯜꯂꯨ ꯍꯥꯏꯕꯅꯆꯤꯡꯕ ꯑꯈꯪ ꯑꯍꯩꯁꯤꯡꯅ ꯇꯥꯛꯂꯛꯄ ꯃꯁꯥꯅ ꯈꯪꯖꯕ ꯀꯌా ꯑꯊꯦꯟꯄꯣꯠ ꯂꯥꯡꯗꯨꯅ ꯃꯥꯒꯤ ꯄꯨꯈꯝ ꯃꯊꯛꯇ ꯂꯥ ꯍꯥꯞꯂꯒ ꯂꯥ ꯑꯗꯨꯒꯤ ꯃꯊꯛꯇ ꯑꯃꯨꯛ ꯑꯊꯦꯟꯄꯣꯠ ꯂꯥꯡꯂꯤ ꯇꯧꯔꯤꯕ ꯄꯨꯝꯅꯃꯛꯁꯤꯡ ꯑꯗꯨꯕꯨ ꯃꯃꯤꯠ ꯀꯨꯞꯇꯕ ꯃꯈꯩ ꯌꯦꯡꯂꯤꯕ ꯃꯤꯅꯥꯛꯁꯤ ꯂꯩꯀꯥꯏ ꯑꯗꯨꯗ ꯂꯥꯛꯄ ꯃꯧ ꯅꯍꯥꯅꯤ ꯃꯍꯥꯛꯅ ꯃꯃꯤꯠ ꯀꯨꯞꯇꯕ ꯃꯈꯩ ꯌꯦꯡꯂꯒ ꯇꯧ ꯁꯥꯔꯤꯁꯤ ꯌꯦꯡꯉꯨꯅꯦ ꯂꯥꯏꯗ ꯂꯩ ꯈꯪꯗꯦ ꯂꯩꯇꯦ ꯈꯪꯗꯦ ꯑꯃꯨꯛꯇꯣꯏꯕ ꯀꯠꯀꯗꯧꯔꯤꯕ ꯃꯁꯤꯗ ꯀꯜꯂꯤꯕ ꯄꯩꯁꯥ ꯃꯌꯥꯝꯁꯤꯅꯅꯦ ꯃꯗꯨꯒꯤꯅꯦ ꯍꯅꯨꯕꯤ ꯃꯌꯥꯝꯗꯣ ꯅꯨꯡꯉꯥꯏꯒꯗꯧꯔꯤꯕꯅꯤ ꯀꯣꯕꯤꯁꯤꯅ ꯃꯄꯨꯝ ꯑꯂꯨꯁꯤꯅ ꯀꯦꯖꯤ ꯃꯈꯣꯏ ꯃꯉꯥꯔꯦ ꯅꯨꯡꯉꯥꯏꯔꯤꯁꯦ ꯃꯇꯣꯝꯇ ꯈꯟꯖꯩ ꯃꯆꯤꯟꯅ ꯊꯣꯡꯅꯗꯤ ꯍꯥꯏꯕ ꯅꯠꯇꯦ ꯆꯤꯟꯒ ꯊꯣꯡꯅ ꯍꯥꯏꯔꯨꯔꯕꯗꯤ ꯍꯅꯨꯕꯤ ꯏꯃꯥ ꯏꯕꯦꯟ ꯏꯕꯣꯛꯁꯤꯡꯗꯨꯒꯤ ꯃꯤꯆꯩꯗ ꯈꯥꯡꯕ ꯉꯝꯂꯣꯏꯗꯧꯔꯤꯕꯅꯤ ꯑꯗꯨꯝꯅ ꯃꯪꯂꯒ ꯂꯩꯔꯤꯉꯩ ꯃꯤꯅꯥꯛꯁꯤꯒꯤ ꯃꯀꯨꯕꯣꯛꯅ ꯍꯥꯏ ꯑꯩꯈꯣꯏꯒꯤ ꯁꯔꯣꯏ ꯈꯥꯡꯕꯒꯤ ꯄꯣꯠ ꯂꯥꯟꯈ꯭ꯔꯕꯔꯣ ꯃꯤꯅꯥꯛꯁꯤꯗꯣ ꯈꯪꯄ꯭ꯔꯦꯛ ꯍꯦꯛ ꯈꯪꯉꯤ ꯂꯥꯟꯖꯤꯌꯦ ꯂꯥꯜꯂꯒꯦ ꯄꯥꯕꯨꯡ ꯏꯃꯨꯡꯗ ꯄꯔꯄꯞ ꯆꯦꯟꯁꯤꯟꯗꯨꯅ ꯀꯔꯤ ꯀꯥꯟꯅꯅꯕ ꯆꯥꯟꯗꯤ ꯆꯠꯄꯤ ꯆꯠꯅꯗ꯭ꯔꯦ ꯀꯥꯏꯅ ꯂꯨꯄꯥ 10 ꯆꯠꯄꯤ ꯄ꯭ꯔꯦꯛ ꯂꯥꯎꯕꯝꯅꯤ ꯍꯥꯞꯇꯣꯔꯤꯁꯤ ꯍꯧꯖꯤꯛ ꯑꯩꯈꯣꯏꯒꯤ ꯌꯨꯝꯁꯤꯗ ꯂꯩꯔꯤꯁꯤ ꯌꯨꯝꯂꯦꯟ ꯌꯨꯝ 100-200 ꯑꯗꯨꯝ ꯂꯩꯔꯝꯒꯅꯤ 10 ꯆꯠꯄꯤꯗꯨ 100-200ꯗꯤ ꯄꯩꯁꯥꯗꯣ ꯌꯧꯈ꯭ꯔꯦ ꯍꯥꯏꯋꯥꯅꯤ ꯑꯁꯨꯝꯅ ꯃꯇꯣꯝꯇ ꯆꯕꯦꯡ ꯉꯥꯡꯗꯨꯅ ꯐꯖꯔꯕ ꯄ꯭ꯂꯦꯠ ꯑꯃꯗ ꯍꯥꯐꯝ ꯊꯣꯛꯄ ꯈꯔ ꯍꯥꯞꯂꯗꯨꯅ ꯄꯔꯞ ꯃꯄꯥꯜꯗ ꯊꯣꯛꯂꯛꯏ ꯃꯤꯅ ꯃꯊꯪ ꯍꯥꯞꯅꯔꯤꯉꯩ ꯃꯇꯝꯗꯗꯤ ꯌꯦꯡꯗꯨꯅ ꯀꯨꯝꯍꯩ ꯌꯦꯡꯗꯨꯅ ꯂꯩꯊꯣꯛꯂꯕꯅꯤꯅ ꯃꯇꯣꯝꯇ ꯉꯥꯏꯍꯧꯔꯤ ꯃꯈꯣꯏꯒꯤ ꯂꯩꯀꯥꯏ ꯑꯗꯨꯒꯤ ꯄꯨꯂꯞ ꯇꯥꯁꯤꯟꯐꯝ ꯑꯣꯏꯔꯤꯕ ꯃꯈꯣꯏꯒꯤ ꯂꯥꯏꯒꯤ ꯈꯨꯔꯨꯝꯕꯒꯤ ꯈ꯭ꯋꯥꯏꯗꯒꯤ ꯑꯍꯜ ꯑꯣꯏꯔꯕ ꯏꯕꯣꯛ ꯂꯇꯥꯒꯤ ꯃꯅꯥꯛꯇꯝꯅ ꯃꯈꯣꯏꯒꯤ ꯃꯌꯨꯝꯗ ꯑꯣꯏꯅ ꯊꯤꯜꯂꯨꯗꯕ ꯌꯥꯔꯔꯣꯏ ꯍꯥꯏꯗꯨꯅ ꯃꯤꯅꯥꯛꯁꯤꯗꯣ ꯃꯇꯣꯝꯇ ꯃꯈꯣꯏꯒꯤ ꯂꯩꯀꯥꯏꯒꯤ ꯈ꯭ꯋꯥꯏꯗꯒꯤ ꯍꯦꯟꯅ ꯑꯍꯜ ꯑꯣꯏꯔꯕꯤ ꯂꯇꯥꯒꯤ ꯃꯌꯨꯝ ꯇꯝꯅ ꯂꯥꯛꯂꯤ ꯃꯇꯝ ꯑꯗꯨꯗ ꯃꯤꯅꯥꯛꯁꯤꯅ ꯉꯁꯥꯏꯅꯅꯦ ꯃꯌꯥꯝ ꯃꯔꯥꯡ ꯇꯧꯔꯤꯗꯨꯅꯦ ꯀꯣꯛ ꯍꯦꯛ ꯌꯥꯝꯕ ꯌꯥꯝꯗꯕ ꯄꯤꯔꯝꯕꯗꯤꯅꯦ ꯈꯔꯁꯨ ꯐꯒꯗꯕꯅꯦ ꯑꯩꯁꯤ ꯊꯕꯛ ꯆꯤꯜꯂꯀꯥꯟꯁꯤꯗ ꯃꯇꯣꯝꯇ ꯃꯨꯔꯨꯝ ꯁꯣꯟꯗꯨꯅ ꯊꯣꯡꯒꯥꯜ ꯊꯣꯛꯂꯛꯂꯤ ꯃꯇꯝ ꯑꯗꯨꯗ ꯂꯇꯥꯗ ꯃꯁꯥꯗ ꯀꯔꯤꯅꯣ ꯍꯥꯏꯐꯝ ꯈꯪꯗꯕ ꯁꯥꯎꯃꯝ ꯑꯗꯨꯃꯛ ꯂꯩꯔꯤ ꯀꯅꯥꯒꯨꯝꯕ ꯈꯔ ꯇꯨꯡꯗ ꯏꯟꯅꯔꯛꯄꯒꯨꯝ ꯂꯇꯥꯗꯣ ꯇꯨꯡꯗ ꯑꯃꯨꯛ ꯌꯦꯡ ꯃꯥꯡꯗ ꯑꯃꯨꯛ ꯌꯦꯡ ꯃꯨꯔꯨꯝ ꯃꯊꯟꯇ ꯁꯣꯟꯗꯨꯅ ꯀꯔꯤ ꯀꯥꯟꯅꯅꯕ ꯂꯥꯏꯁꯦ ꯂꯩ ꯈꯪꯗꯦ ꯂꯩꯇꯦ ꯈꯪꯗꯦ ꯀꯩꯗꯧꯕꯩ ꯀꯠꯇꯣꯏꯅꯣ ꯈꯪꯗꯦꯕꯅꯤ ꯃꯤ ꯍꯔꯥꯎꯅꯕ ꯑꯗꯨꯝꯅ ꯉꯥꯡꯕꯁꯨ ꯂꯦꯞꯇꯤ ꯇꯨꯡꯗ ꯀꯅꯥꯒꯨꯝꯕ ꯑꯃꯅ ꯋꯪ ꯂꯥꯎꯅ ꯁꯥꯍꯨꯝ ꯑꯃ ꯄꯤꯔꯛꯄꯗꯨꯗ ꯃꯤꯅꯥꯛꯁꯤꯅ ꯀꯩꯅꯣꯅꯦꯍꯦ ꯍꯥꯏꯗꯨꯅ ꯈꯪꯂꯩ ꯂꯩꯊꯣꯛꯂꯨꯕꯗ ꯃꯍꯥꯛꯅ ꯄꯨꯔꯛꯂꯤꯕ ꯄ꯭ꯂꯦꯠ ꯑꯗꯨꯒꯤ ꯃꯊꯛꯇ ꯌꯥꯎꯔꯤꯕ ꯑꯂꯨ ꯑꯗꯣ ꯂꯩꯃꯥꯏꯗ ꯒ꯭ꯔꯣꯡ ꯂꯥꯎꯅ ꯍꯦꯛ ꯇꯥꯊꯣꯛꯈ꯭ꯔꯤ ꯂꯩꯃꯥꯏꯗ ꯇꯥꯈ꯭ꯔꯕ ꯄꯣꯠꯇꯤ ꯂꯥꯏꯗ ꯍꯥꯞꯍꯩꯗꯦ ꯑꯗꯨꯕꯨ ꯃꯤꯅꯥꯛꯁꯤꯅ ꯍꯩꯃꯥ ꯂꯩꯃꯥꯏꯗ ꯇꯥꯊꯣꯛꯈ꯭ꯔꯤꯅꯤ ꯑꯁ ꯀꯅꯥꯁꯨ ꯎꯗꯕꯁꯤꯕꯨ ꯂꯩꯕꯥꯛꯇꯒꯤ ꯇꯥꯟꯕ ꯑꯂꯨꯕꯨ ꯄ꯭ꯂꯦꯠꯇ ꯍꯥꯞꯄ ꯄꯨꯔꯤꯕꯁꯤ ꯀꯩꯗꯧꯋꯦꯒꯦꯗ ꯑꯁꯨꯝꯅ ꯀꯔꯤꯝꯇꯕꯨ ꯍꯦꯛ ꯀꯟꯊꯣꯛꯇꯕ ꯃꯈꯩ ꯊꯣꯛ ꯍꯥꯞꯆꯜꯂꯒ ꯂꯇꯥꯒꯤ ꯃꯌꯨꯝ ꯇꯝꯅ ꯂꯥꯛꯂꯤ ꯇꯧꯔꯤꯕꯁꯤꯡ ꯑꯗꯣ ꯊꯣꯡꯒꯥꯜ ꯌꯧꯔꯛꯂꯕꯅꯤꯅ ꯁꯔꯣꯏ ꯉꯥꯔꯣꯏꯅ ꯄꯨꯝꯅꯃꯛ ꯎꯔꯕ ꯑꯣꯏꯔꯦꯗꯣ ꯃꯤꯅꯥꯛꯁꯤꯅ ꯇꯧꯔꯤꯕ ꯉꯥꯡꯂꯤꯕ ꯈꯨꯗꯤꯡꯃꯛ ꯁꯔꯣꯏ ꯉꯥꯔꯣꯏꯁꯤꯡꯅ ꯇꯥꯔꯤꯕꯅꯤ ꯃꯇꯝ ꯑꯗꯨꯗ ꯃꯤꯅꯥꯛꯁꯤꯒꯤ ꯃꯇꯨꯡ ꯏꯟꯅꯔꯛꯂꯤꯕ ꯁꯔꯣꯏ ꯉꯥꯔꯣꯏꯁꯤꯡ ꯑꯗꯨꯅ ꯍꯩ ꯌꯦꯡꯉꯨꯅꯦꯁꯦ ꯀꯌꯥꯗ ꯂꯝꯀꯦꯠ ꯂꯝꯍꯦꯜꯂꯤꯕ ꯑꯩꯈꯣꯏꯅ ꯆꯥꯅꯅꯕ ꯆꯤꯟꯖꯥꯛꯄꯨ ꯃꯍꯥꯛꯅ ꯂꯩꯕꯥꯛꯀ ꯇꯥꯔꯨꯕꯗꯨꯕꯨ ꯀꯟꯊꯣꯛꯇꯕꯤꯗ ꯑꯩꯈꯣꯏꯕꯨ ꯀꯌꯥ ꯎꯁꯤꯠꯇꯅ ꯉꯥꯡꯂꯤꯕ ꯃꯁꯦ ꯍꯣꯔꯦꯟ ꯂꯥꯏ ꯈꯨꯟꯗꯤꯟꯅꯕꯗ ꯋꯥ ꯑꯃꯗꯤ ꯈꯟꯅꯕ ꯐꯩ ꯑꯩꯗꯤ ꯉꯁꯤꯒꯤ ꯅꯨꯃꯤꯠꯇ ꯃꯍꯥꯛꯀꯤ ꯁꯥꯗꯣꯡ ꯆꯥꯗ꯭ꯔꯤꯉꯩ ꯌꯨꯝꯗꯒ ꯁꯨꯡꯍꯜꯂꯣꯏ ꯃꯇꯝ ꯑꯗꯨꯗ ꯑꯃꯅ ꯑꯃꯨꯛ ꯈꯨꯝꯃꯤ ꯑꯩꯁꯨꯅꯨ ꯃꯍꯥꯛꯀꯤꯅꯦ ꯃꯆꯤꯟ ꯑꯀꯟꯕꯁꯤ ꯃꯁꯤ ꯁꯥꯏꯒꯗꯧꯔꯤꯕꯅꯤ ꯑꯃꯅ ꯑꯃꯨꯛ ꯈꯨꯝꯃꯤ ꯑꯂꯨꯕꯨ ꯀꯟꯊꯣꯛꯇꯅ ꯍꯥꯞꯂꯤꯕ ꯄꯣꯠ ꯂꯥꯅꯤꯡꯗꯕ ꯃꯍꯥꯛꯀꯤ ꯄꯥꯝꯕꯣꯝ ꯃꯔꯨ ꯅꯣꯏ ꯂꯥꯎꯕꯁꯦ ꯃꯁꯤ ꯐꯨꯛꯂꯒ ꯑꯩ ꯆꯤꯛꯀꯗꯧꯔꯤꯕꯅꯤ
asumna makhoi ado murum sonaraduna Meenakshi ki matung inarakli Meenakshi makhoi ge laikai gi khwaidagi ahal loirabi laigi thabak tawribi latagi manak jawduna mi mayam ama sulerami Meenakshi su changsallatuna aigi poti sida leire haiduna mahaki athen pot ado piri ahal aduna kadai nangdi khara thengine haiduna taram lawsalli Meenakshi na adudi ai amuk chalage hairamlaga mahaki plate adu puduna lakle mahaga lakko matamda su amuk tuiba murum solibani lupa tara chapido onthoro chu pamu khreda ko hore ne lupa tara hapchalaga kwa mata phajaba phangli baneba kaisu kananda bada pithok labani masida hore numidang ne saba loida bangang mayam laga ne naka thinga muk laktuini kana bu hoduk lamino khangdine saroi ngaroi gi si jaksang kai sibo aidine masi sukpa me pamjadi makoti piduk paisa duna ne kwa sarabadi tha me hena sabai yakadori badi Meenakshi na ngang duna lakribadu tungda saroi ngaroi sing adum inarakli saroi ngaroi sing aduna nangna kwa saningiba thumaina aikoi su nangi na sa si chaningbana numit taba ngaiba ngamdrabani nangbudi horeng singthek singtha bada sodana yauragadabani natra amana mukhumi ayodu wajalakanu hai chaningbana tinse ororo tarabani masigi Meenakshi hayose chabada so haudu mali noi peladana ai magi mafaise sakaiduna umsai shining labani phong saba magi ido thakning bana ne charamse khar kanglabani aman mu hairi ngai koda numita takisinu mamit ase kothok laga magi makukti yauriba phataba wakhal punamak chupke haiduna ngai ribani khana wase khoro khotana khanglabani ngangna riba singado Meenakshi karisu tabanati magi akoibada saroi ngaroi mayamna sau sadu inaribado karisu udi karisu khangdi sahumamade dumak phangli Meenakshi do asum lakpana konthong yausallaklabada konthong lansalakli gate lon sillamlaka mayum lomda changnai matamada Meenakshi gi mapuroi bodo thengnai Meenakshi gi nupana hai lagi pot piram labra piram labani kai kandabda saroi ngaroi khangwasibu kana hodulomni bano hai tinkhel laikhet kanune masigi nungi oiba wari yama laikhraba jani adumna hairubada Meenakshi na nungi oiba wari haibu karino ima iben ibok singse sahi amagi paisal paira maloi haidana tara chapi amamam hawlibasina moigi dine sendoi kabi sanabra khangponti hai kari ungang sangam mi ta ni nangbo ha masida kun hapi paisa sina kayam ta dana makon sendoi kabi sanagadoriba ha yankhai jama ngai ne masi ni pi siri ngangam laga magi nupado adum chatkri matamada Meenakshi na kai kandabda yaw sangaina mayangi lai khara lachallaga asumna Meenakshi na murumum solaga changki matamde asum haukre numidang wara moisalakle matamadda imung aduda Meenakshi gi makubokna Meenakshi gi masanupa ahan khara pikliba aduga atei Meenakshi gi matai hoi amadi leikai ga angang sing pulap punduna phamduna leiribadda Meenakshi gi makubokna lamta thangji gi wari libiri henjuna hagi wari amadi lamta thangji da saroi khangri basiki maram yauksang kari gi tawribano haibigi matangda wari sugana libiri matamadu da ngang amana ipu yausang se mina haibada yaugi sangmai thabane hai sibu sumbro matamadu da Meenakshi gi makubu oiriba ahalladuna nate sumdo bonise yausang haibana te ko nausang haibani masigi matangta nakoi angang adi gyan tararoi chaurakna hairabada aikoi gi yum kai palaga ko angang nubi pokpo matamda yumda poknadi yumgi kha lapthoklaga jaga amada sang ama sare hareraga maduda nakoi gi angang unabagi thabak chathaido aduna yum ama saraga sang ama saraga angang unare angang unarba matungda angang unafam moriba haibadi angangi unafam ko sang nausang dubu mai thadoklaga angang aduda lakpa khoi gi tinjit kadaba layat kadraba adigi khoi gi minam thanam tawpasing punamak nausang angang adubu pokhiba sang adubu mai thadoklaga madubu prize ko I haidra longna ramlibani aduna akhoi gi lamtage thalin numitta hariba nausang asei mai thadoklaga afaba nongaiba haidana bor ninagadoribani adum hairakpada angang amana
ꯑꯁ ꯏꯄꯨꯅ ꯍꯥꯏꯔꯤꯗꯣ ꯀꯔꯤꯕꯇ ꯒ꯭ꯌꯥꯟ ꯇꯥꯗꯦꯗ ꯑꯗꯣ ꯑꯩꯈꯣꯏꯅ ꯄꯩꯁꯥ ꯅꯤꯕ ꯆꯠꯂꯤꯁꯤꯗꯤ ꯀꯩꯒꯤꯅꯣ ꯄꯩꯁꯥ ꯅꯤꯕ ꯆꯠꯂꯤꯕꯁꯤꯃꯗꯤ ꯃꯁꯤꯗꯤ ꯈꯪꯗ꯭ꯔꯦ ꯃꯁꯤꯗꯤ ꯃꯌꯥꯝꯅ ꯍꯥꯞꯆꯤꯜꯂꯛꯄ ꯑꯃ ꯑꯣꯏꯔꯝꯕꯁꯨ ꯌꯥꯏ ꯇꯧꯒꯗꯕꯗꯤ ꯑꯗꯨꯉꯩ ꯑꯩꯈꯣꯏꯒꯤ ꯂꯥꯏꯅ ꯑꯩꯈꯣꯏꯒꯤ ꯏꯕꯨꯙꯧ ꯀꯣ ꯏꯕꯨꯙꯧꯁꯤ ꯄꯥꯈꯪꯕꯁꯤ ꯄꯣꯛꯄ ꯃꯇꯝꯗ ꯍꯔꯥꯎꯗꯅ ꯁꯔꯣꯏ ꯉꯥꯔꯣꯏ ꯃꯌꯥꯝ ꯑꯁꯤ ꯑꯊꯨꯝ ꯃꯍꯥꯎ ꯌꯦꯟꯊꯣꯛꯇꯅ ꯌꯥꯝꯅ ꯅꯨꯡꯉꯥꯏꯅ ꯏꯄꯥꯟ ꯊꯥꯒꯗꯕ ꯅꯨꯃꯤꯠ 5ꯅꯤ ꯋꯥꯠꯂꯤꯉꯩ ꯃꯅꯨꯡꯁꯤꯗ ꯑꯩꯈꯣꯏꯒꯤ ꯍꯔꯥꯎ ꯀꯨꯝꯍꯩ ꯄꯥꯡꯊꯣꯛꯏ ꯃꯁꯤꯕꯨꯅꯤ ꯑꯩꯈꯣꯏꯅ ꯅꯨꯃꯤꯠ 5ꯅꯤ ꯆꯨꯞꯅ ꯄꯥꯡꯊꯣꯛꯂꯤꯕꯁꯤ 6ꯅꯤ ꯁꯨꯕꯗ ꯏꯄꯥꯟ ꯊꯥꯔꯒ ꯂꯣꯏꯁꯤꯜꯂꯤ ꯑꯗꯨꯃꯥꯏꯅ ꯇꯧꯗꯅ ꯇꯧꯕꯒꯤ ꯋꯥꯅꯤ ꯌꯨꯝꯊꯣꯡ ꯈꯨꯗꯤꯡ ꯆꯪꯉꯒ ꯄꯩꯁꯥ ꯅꯤꯕ ꯂꯝꯕꯤꯗ ꯊꯠꯂꯒ ꯄꯩꯁꯥ ꯃꯨꯟꯕ ꯑꯁꯤꯃꯗꯤ ꯃꯁꯤꯗꯤ ꯍꯥꯞꯆꯤꯜꯂꯛꯄꯅꯤ ꯍꯥꯞꯆꯤꯜꯂꯛꯏꯕ꯭ꯔꯥ ꯍꯥꯟꯅ ꯇꯧꯅꯔꯝꯕ꯭ꯔꯥ ꯃꯗꯨꯃꯗꯤ ꯑꯩꯁꯨ ꯈꯪꯍꯧꯗ꯭ꯔꯦ ꯑꯗꯨꯒ ꯇꯧꯒꯗꯕꯗꯤ ꯑꯊꯨꯝ ꯃꯍꯥꯎ ꯌꯦꯟꯊꯣꯛꯄꯒꯤ ꯊꯕꯛ ꯑꯁꯤꯗꯤ ꯁꯔꯣꯏ ꯉꯥꯔꯣꯏꯗ ꯌꯦꯟꯊꯣꯛꯄꯒꯅꯤ ꯅꯈꯣꯏꯅꯒꯅꯦ ꯃꯤꯒꯤ ꯃꯌꯨꯝꯗ ꯆꯠꯂꯒꯅꯦ ꯄꯩꯁꯥ ꯅꯤꯔꯤꯕꯗꯨ ꯌꯨꯝꯒꯤ ꯃꯤꯁꯤꯡꯗꯨꯅ ꯄꯩꯁా ꯄꯤꯔꯤꯕꯗꯨ ꯁꯔꯣꯏ ꯉꯥꯔꯣꯏꯗ ꯑꯊꯨꯝ ꯃꯍꯥꯎ ꯌꯦꯟꯊꯣꯛꯄꯅꯤ ꯈꯜꯂꯒ ꯄꯤꯔꯤꯕ꯭ꯔꯥ ꯀꯔꯤꯅꯣ ꯈꯪꯄꯣꯟꯇ꯭ꯔꯦꯗ ꯅꯩꯅꯕꯒꯤ ꯂꯣꯏꯕ ꯅꯥꯏꯔꯔꯣꯏꯗ ꯄꯣꯠꯅꯤ ꯑꯗꯨꯝꯅ ꯍꯥꯏꯔꯛꯄꯗꯨꯗ ꯈꯔ ꯆꯥꯎꯕ ꯑꯍꯜ ꯑꯃꯅ ꯑꯗꯨꯗꯤ ꯏꯄꯨ ꯑꯩꯈꯣꯏꯁꯤ ꯁꯔꯣꯏ ꯉꯥꯔꯣꯏ ꯇꯥꯔꯕ꯭ꯔꯣ ꯑꯗꯨꯃꯗꯤ ꯈꯪꯗ꯭ꯔꯦ ꯃꯗꯨ ꯇꯣꯛꯑꯁꯤ ꯑꯗꯨꯒ ꯁꯔꯨꯛꯄꯨꯗꯤ ꯍꯦꯟꯖꯨ ꯅꯍꯥꯒꯤ ꯋꯥꯔꯤ ꯂꯤꯕꯤꯒꯦ ꯑꯁꯨꯝꯅ ꯑꯍꯜ ꯑꯗꯨꯅ ꯑꯉꯥꯡꯁꯤꯡꯅ ꯍꯪꯉꯛꯂꯤꯕ ꯋꯥꯍꯪ ꯑꯗꯨꯒꯤ ꯄꯥꯎꯈꯨꯝ ꯈꯨꯝꯕ ꯉꯝꯂꯛꯇꯗꯨꯅ ꯍꯦꯟꯖꯨ ꯅꯍꯥꯒꯤ ꯋꯥꯔꯤ ꯂꯤꯕꯗꯨ ꯑꯣꯟꯊꯟꯈ꯭ꯔꯦ ꯃꯁꯤꯒꯤ ꯃꯇꯨꯡ ꯆꯥꯛ ꯂꯣꯏꯁꯤꯜꯂꯛꯂꯗꯨꯅ ꯆꯥꯛ ꯆꯥꯅꯕꯒꯤ ꯃꯊꯪ ꯀꯧꯅꯔꯛꯂꯤ ꯂꯥꯏ ꯈꯨꯔꯨꯝꯕꯁꯨ ꯂꯣꯏꯈ꯭ꯔꯦ ꯑꯉꯥꯡꯁꯤꯡ ꯑꯗꯨꯁꯨ ꯃꯥꯒꯤ ꯃꯌꯨꯝꯗ ꯆꯠꯅꯈꯤꯕꯁꯨ ꯌꯥꯎꯔꯤ ꯃꯌꯥꯝ ꯄꯨꯝꯅꯃꯛ ꯂꯣꯏꯅꯃꯛ ꯇꯨꯝꯅ ꯍꯤꯞꯅꯕ ꯃꯇꯝ ꯑꯣꯏꯁꯤꯜꯂꯛꯂꯤ ꯆꯥꯛ ꯏꯁꯤꯡ ꯆꯥꯕ ꯊꯛꯄ ꯂꯣꯏꯅꯔꯗꯨꯅ ꯃꯇꯝꯁꯤ ꯅꯨꯃꯤꯗꯥꯡꯒꯤ ꯄꯨꯡ 12 ꯈꯔ ꯍꯦꯜꯂꯛꯂꯕꯅꯤ ꯃꯤꯅꯥꯛꯁꯤꯁꯨ ꯅꯨꯡꯉꯥꯏꯅ ꯇꯨꯝꯂꯤ ꯅꯥꯀꯜ ꯑꯃꯗꯅ ꯀꯝꯗꯧꯔꯤ ꯁꯔꯣꯏ ꯉꯥꯔꯣꯏ ꯃꯌꯥꯝ ꯑꯗꯨꯅ ꯈꯨꯜꯒꯤ ꯂꯝꯂꯣꯡ 3 ꯐꯥꯡꯕꯗ ꯂꯥꯛꯇꯨꯅ ꯁꯂꯨꯞ ꯋꯥ ꯇꯥꯟꯅꯕ ꯍꯧꯔꯛꯂꯤ ꯃꯤꯅꯥꯛꯁꯤꯒꯤ ꯂꯩꯀꯥꯏꯗ ꯂꯩꯔꯤꯕ ꯁꯔꯣꯏ ꯉꯥꯔꯣꯏꯁꯤꯡ ꯑꯗꯨꯁꯨ ꯃꯤꯅꯥꯛꯁꯤꯒꯤ ꯂꯩꯀꯥꯏꯒꯤ ꯈꯣꯡꯅꯥꯡ ꯑꯆꯧꯕ ꯍꯧꯕ ꯂꯝꯂꯣꯡ 3 ꯐꯥꯡꯕ ꯑꯗꯨꯗ ꯂꯥꯛꯇꯨꯅ ꯋꯥ ꯇꯥꯟꯅꯔꯤ ꯃꯇꯝ ꯑꯗꯨꯗ ꯁꯔꯣꯏ ꯉꯥꯔꯣꯏ ꯑꯃꯅ ꯍꯟꯗꯛ ꯆꯍꯤꯒꯤ ꯂꯥꯛꯀꯗꯕ ꯁꯔꯣꯏ ꯉꯥꯔꯣꯏ ꯄꯨꯝꯅꯃꯛ ꯁꯔꯒꯗꯒꯤ ꯃꯐꯝ ꯑꯁꯤꯗ ꯌꯧꯔꯛꯈ꯭ꯔꯦ ꯂꯥꯛꯄꯤꯔꯤꯕꯁꯤꯡ ꯍꯥꯏꯕꯗꯤ ꯑꯩꯈꯣꯏꯒꯤ ꯏꯍꯨꯠ ꯁꯤꯜꯂꯒ ꯑꯃꯨꯛ ꯊꯧ ꯄꯨꯍꯧꯒꯗꯕꯁꯤꯡꯗ ꯑꯩꯈꯣꯏꯅ ꯍꯥꯏꯖꯔꯝꯒꯗꯕꯗꯤ ꯃꯥꯂꯦꯝ ꯇꯥꯏꯕꯪꯄꯥꯜ ꯑꯁꯤꯗ ꯈꯣꯌꯨꯝ ꯂꯥꯏ ꯃꯁꯤꯡ ꯌꯥꯝꯖꯗ꯭ꯔꯕꯁꯨ ꯃꯇꯤꯛ ꯆꯥꯎꯕ ꯉꯥꯛꯇꯅꯤ ꯑꯩꯀꯣꯏꯕ ꯑꯁꯤ ꯊꯥꯡꯖꯤꯡ ꯂꯥꯏ ꯀꯧꯕ꯭ꯔꯨ ꯋꯥꯡꯄꯨꯔꯦꯜ ꯑꯃꯗꯤ ꯈꯥ ꯋꯥꯡ ꯄꯨꯝꯅꯃꯛ ꯃꯉꯥꯡ ꯂꯨꯋꯥꯟ ꯈꯨꯃꯪꯅ ꯀꯣꯟꯗꯨꯅ ꯌꯥꯝꯅ ꯆꯦꯛꯁꯤꯟꯅ ꯂꯩꯔꯤꯕꯅꯤ ꯏꯃꯨꯡꯗꯅ ꯂꯥꯏꯅꯤꯡꯊꯧ ꯁꯅꯥꯃꯍꯤ ꯏꯃꯣꯏꯅꯨ ꯑꯃꯗꯤ ꯊꯣꯉꯥꯔꯦꯟ ꯑꯗꯨꯒ ꯀꯣꯟꯊꯣꯡꯗꯅ ꯍꯤꯡꯒꯣꯜ ꯀꯣꯏꯕ ꯂꯥꯏꯅꯆꯤꯡꯕ ꯇꯥꯏꯕꯪ ꯅꯃꯨ ꯄꯥꯟꯕ ꯄꯨꯝꯅꯃꯛ ꯑꯁꯤ ꯆꯦꯛꯁꯤꯟꯅ ꯉꯥꯛ ꯁꯦꯜꯂꯤꯕꯅꯤ ꯀꯔꯤꯒꯨꯝꯕ ꯑꯩꯈꯣꯏꯅ ꯆꯩꯕꯤ ꯆꯩꯊꯦꯡ ꯑꯃ ꯄꯤꯅꯤꯡꯕ ꯃꯇꯝꯗ ꯍꯥꯏꯔꯤꯕ ꯈꯨꯌꯨꯝ ꯂꯥꯏꯁꯤꯡ ꯑꯁꯤꯒꯤ ꯑꯌꯥꯕ ꯂꯧꯕ ꯑꯃ ꯆꯪꯏ ꯀꯔꯤꯒꯨꯝꯕꯗ ꯑꯌꯥꯕ ꯂꯧꯗꯅ ꯇꯧꯔꯨꯔꯕꯗꯤ ꯑꯩꯈꯣꯏ ꯑꯣꯏꯅ ꯑꯋꯥꯕ ꯇꯥꯒꯗꯧꯔꯤꯕꯅꯤ ꯑꯁꯤꯒꯨꯝꯂꯕ ꯆꯦꯛꯁꯤꯟꯅ ꯉꯥꯛ ꯁꯦꯜꯂꯤꯕ ꯃꯈꯣꯏꯁꯤꯡ ꯑꯁꯤꯗꯒꯤ ꯑꯩꯈꯣꯏꯅ ꯑꯋꯥ ꯑꯅꯥ ꯇꯥꯍꯟꯕ ꯃꯤꯁꯤ ꯃꯤꯅꯥ ꯅꯪꯍꯟꯕ ꯑꯩꯈꯣꯏꯒꯤ ꯏꯕꯨꯙꯧ ꯋꯥꯡꯄꯨꯂꯦꯟꯒꯤ ꯊꯧꯗꯥꯡ ꯑꯁꯤꯁꯨ ꯄꯥꯡꯗꯕ ꯃꯌꯥꯗꯦꯗꯣ ꯑꯗꯨꯅ ꯍꯟꯗꯛ ꯆꯍꯤꯒꯤ ꯀꯅꯥꯅ ꯀꯅꯥ ꯁꯤꯕ ꯀꯅꯥꯅ ꯀꯅꯥ ꯍꯤꯡꯕ ꯀꯔꯝꯕ ꯗꯁꯥ ꯇꯥꯍꯟꯕ ꯍꯥꯏꯕꯗꯨꯒꯤ ꯃꯇꯥꯡꯗ ꯐꯖꯅ ꯏꯊꯣꯛꯂꯕ ꯈꯨꯌꯦꯛ ꯑꯁꯤ ꯅꯈꯣꯏꯗ ꯁꯤꯟꯅꯔꯕꯅꯤ ꯂꯩꯀꯥꯏ ꯑꯁꯤꯒꯤ ꯑꯣꯏꯅ ꯑꯩꯈꯣꯏꯅ ꯊꯧ ꯄꯨꯕꯅꯤꯅ ꯑꯩꯈꯣꯏꯅ ꯏꯁꯤꯟꯗꯨꯅ ꯊꯝꯂꯕꯅꯤ ꯃꯁꯤꯗ ꯏꯔꯤꯕꯁꯤꯡ ꯑꯁꯤ ꯅꯈꯣꯏꯅ ꯑꯃꯨꯛ ꯄꯥꯔꯦ ꯈꯪꯖꯤꯜꯂꯦ ꯍꯥꯏꯔꯒꯅꯈꯣꯏꯅ ꯆꯍꯤ ꯑꯃ ꯊꯧ ꯄꯨꯕꯤꯍꯧꯔꯣ ꯂꯥꯛꯀꯗꯧꯔꯤꯕ ꯆꯍꯤ ꯑꯁꯤꯗ ꯑꯩꯈꯣꯏꯅ ꯑꯃꯨꯛ ꯂꯥꯛꯂꯒ ꯁꯤꯟꯖꯔꯒꯗꯧꯔꯤꯕꯅꯤ ꯑꯗꯨꯝꯅ ꯍꯥꯏꯅꯔꯤꯉꯩ ꯉꯁꯥꯏ ꯃꯤꯅꯥꯛꯁꯤꯅ ꯇꯧꯕ ꯊꯕꯛ ꯈꯨꯗꯤꯡꯃꯛ ꯎꯈꯤꯕ ꯁꯔꯣꯏ ꯉꯥꯔꯣꯏꯁꯤꯡ ꯑꯗꯨ ꯆꯣꯡꯊꯣꯔꯛꯂꯒ ꯉꯥꯏꯈꯣ ꯋꯥ ꯈꯟꯅꯕꯒ ꯂꯥꯏꯔꯤ ꯑꯩꯈꯣꯏꯅ ꯌꯥꯝꯅ ꯀꯥꯔꯤꯕꯖꯥꯠꯅꯤ ꯃꯇꯝ ꯑꯗꯨꯗ ꯃꯈꯣꯏ ꯃꯌꯥꯝꯒꯤ ꯃꯔꯛꯇꯒꯤ ꯈꯔ ꯑꯍꯜ ꯑꯣꯏꯕ ꯁꯔꯣꯏ ꯉꯥꯔꯣꯏ ꯑꯃꯅ ꯀꯩꯗꯧꯔꯦ ꯅꯈꯣꯏ 4-5 ꯂꯥꯛꯂꯒ ꯃꯤꯒꯤ ꯋꯥ ꯈꯟꯅꯕꯁꯤ ꯊꯨꯒꯥꯏꯔꯤꯕꯗꯨꯅ ꯊꯨꯒꯥꯏꯕꯒꯤ ꯋꯥ ꯅꯠꯇꯦ ꯑꯉꯝꯕ ꯑꯩꯈꯣꯏꯒꯤ ꯂꯩꯀꯥꯏ ꯑꯁꯤꯗ ꯃꯤꯅꯥꯛꯁꯤ ꯀꯧꯕ ꯃꯧ ꯅꯍꯥ ꯀ꯭ꯋꯥ ꯖꯥꯇꯥꯗ ꯌꯥꯝꯅ ꯉꯥꯎꯕꯤ ꯑꯃ ꯂꯩꯔꯤ ꯃꯍꯥꯛꯅ ꯇꯧꯈꯤꯕ ꯊꯕꯛꯁꯤꯡ ꯑꯩꯈꯣꯏ ꯑꯃꯨꯛꯇꯪ ꯄꯥꯎꯗꯝꯖꯔꯛꯀꯦ ꯑꯁꯨꯝꯅ ꯍꯥꯏꯔꯛꯄꯗ ꯑꯃꯅ ꯑꯩ ꯍꯥꯏꯒꯦ ꯅꯪꯅ ꯍꯥꯏꯔꯕꯗꯤꯅꯦ ꯆꯤꯊꯅ ꯊꯧꯕꯁꯨ ꯌꯥꯏ ꯑꯗꯨꯝꯅ ꯍꯥꯏꯔꯛꯄꯗ ꯑꯃꯅ ꯑꯃꯨꯛꯇꯪ ꯉꯥꯏꯈꯣ ꯀꯩꯗꯧꯔꯒꯦ ꯅꯕꯥꯅꯤꯅ ꯄꯪꯈꯠꯇ ꯈꯟꯅꯩ ꯑꯩ ꯍꯥꯏꯒꯦꯁꯦ ꯑꯗꯨꯝꯅ ꯑꯃꯒ ꯒꯤꯔꯤ ꯏꯟꯅꯔꯛꯄꯗ ꯂꯩꯔꯤꯕ ꯂꯌꯥꯝꯁꯤꯡ ꯑꯗꯨꯅ ꯉꯥꯏꯈꯣꯁꯦ ꯅꯈꯣꯏꯒꯤ ꯍꯧꯅꯕꯤ ꯇꯧꯔꯕ꯭ꯔꯣ ꯑꯃꯅ ꯍꯥꯏꯔꯕꯁꯨ ꯆꯞ ꯃꯥꯟꯅꯕꯗꯨꯗ ꯑꯗꯨꯝꯅ ꯍꯥꯏꯔꯛꯄꯗ ꯂꯌꯥꯝꯁꯤꯡ ꯑꯗꯨꯒꯤ ꯃꯔꯛꯇꯒꯤ ꯈꯔ ꯑꯍꯜ ꯑꯣꯏꯕꯗꯨꯅ ꯌꯥꯔꯦ ꯁꯦ ꯅꯪ ꯍꯥꯏꯔꯛꯎ ꯀꯔꯤ ꯇꯧꯔꯦ ꯍꯥꯏꯕꯅꯣ ꯑꯗꯨꯝꯅ ꯍꯥꯏꯔꯛꯄ ꯑꯗꯨꯗ ꯍꯧꯖꯤꯛ ꯃꯤꯅꯥꯛꯁꯤꯒꯤ ꯃꯇꯥꯡꯗ ꯈꯪꯂꯤꯕ ꯂꯥꯏ ꯑꯗꯨꯅ ꯁꯨꯝꯗꯧꯕꯅꯤ ꯃꯤꯅꯥꯛꯁꯤ ꯍꯥꯏꯔꯤꯕ ꯅꯃꯨ ꯇꯥꯏꯕꯪ ꯑꯣꯏꯕ ꯆꯅꯨꯔꯥ ꯅꯤꯡꯒꯣꯟ ꯅꯠꯇꯦ ꯃꯧꯅꯤ
ꯑꯃꯅ ꯑꯃꯨꯛ ꯈꯨꯝꯃꯤ ꯑꯩꯅ ꯉꯁꯥꯏꯅ ꯍꯥꯏꯗ꯭ꯔꯣ ꯋꯥ ꯇꯝꯕ ꯍꯩꯔꯣꯏꯅ ꯑꯩ ꯍꯥꯏꯔꯛꯀꯦꯁꯦ ꯃꯤꯅꯥꯛꯁꯤ ꯍꯥꯏꯔꯤꯕ ꯅꯨꯄꯤ ꯑꯁꯤ ꯂꯝꯀꯦꯠ ꯂꯝ ꯍꯥꯏꯕ ꯑꯩꯈꯣꯏ ꯁꯔꯣꯏ ꯉꯔꯣꯏꯁꯤꯡꯕꯨ ꯌꯥꯝꯅ ꯍꯟꯊꯅ ꯉꯥꯡꯕ ꯃꯤ ꯁꯨꯡꯒꯤ ꯎꯁꯤꯠꯇꯕ ꯅꯨꯄꯤ ꯑꯃꯈꯛꯅꯤ ꯃꯥꯅ ꯉꯝꯂꯤꯕꯕꯨ ꯑꯩꯈꯣꯏꯕꯨ ꯊꯤꯅ ꯊꯤꯅ ꯆꯩꯕꯗ ꯅꯠꯇꯅ ꯂꯩꯃꯥꯏꯗ ꯇꯥꯈ꯭ꯔꯕ ꯄꯣꯠ ꯑꯃꯕꯨ ꯑꯩꯈꯣꯏꯗ ꯆꯥꯎ ꯍꯥꯏꯗꯨꯅ ꯄꯤꯁꯜꯂꯛꯂꯤꯕꯅꯤ ꯃꯇꯝ ꯑꯗꯨꯗ ꯈꯨꯌꯨꯝ ꯂꯩꯌꯥꯝꯁꯤꯡ ꯃꯩ ꯍꯧꯅ ꯁꯥꯎꯔꯦ ꯀꯔꯤ ꯑꯗꯨꯝꯅ ꯍꯦꯛ ꯇꯧꯕ꯭ꯔꯥ ꯍꯦꯔꯥ ꯃꯥꯒꯨꯝꯕ ꯅꯨꯄꯤ ꯃꯆꯥ ꯑꯃꯅ ꯑꯩꯈꯣꯏꯗꯕꯨ ꯑꯇꯥꯕ ꯄꯤꯖꯕ ꯃꯈꯥ ꯇꯥꯎ ꯑꯗꯨꯝꯅ ꯍꯥꯏꯔꯛꯄꯗ ꯑꯃꯅ ꯑꯃꯨꯛ ꯈꯨꯝꯃꯤ ꯑꯗꯨꯗꯁꯨ ꯅꯠꯇꯅ ꯑꯩꯈꯣꯏꯁꯤꯡ ꯑꯁꯤꯕꯨ ꯑꯩꯈꯣꯏꯗ ꯄꯤꯒꯗꯕ ꯗꯈꯤꯅꯥ ꯑꯗꯨ ꯄꯩꯁꯥ ꯑꯗꯨ ꯃꯈꯣꯏꯅ ꯀ꯭ꯋꯥ ꯆꯠꯊꯣꯛꯄꯅ ꯍꯦꯟꯅ ꯐꯩ ꯀꯔꯤꯕꯨ ꯀꯥꯟꯅꯗꯣꯏꯅꯣ ꯈꯪꯗꯦ ꯂꯥꯏꯁꯤꯡꯁꯦ ꯃꯊꯤꯕꯣꯡ ꯌꯥꯝꯅ ꯂꯥꯎꯏ ꯍꯥꯏꯗꯅ ꯑꯩꯈꯣꯏꯒꯤ ꯊꯤꯕꯣꯡ ꯄꯟꯗꯨꯅ ꯆꯩꯔꯤꯕꯅꯤ ꯑꯗꯨꯝꯅ ꯍꯥꯏꯔꯛꯄꯗ ꯁꯔꯣꯏ ꯉꯔꯣꯏꯁꯤꯡ ꯑꯗꯣ ꯉꯔꯪ ꯉꯪꯕ ꯍꯧꯅꯔꯛꯂꯤ ꯃꯇꯝ ꯑꯗꯨꯗ ꯂꯩꯌꯥꯝꯁꯤꯡ ꯑꯗꯨꯒꯤ ꯃꯔꯛꯇꯒꯤ ꯌꯥꯎꯔꯤꯕ ꯈꯔ ꯀꯥꯔꯟ ꯇꯥꯕ ꯑꯃꯅ ꯍꯦꯔꯥ ꯃꯥꯅ ꯑꯗꯨꯃꯥꯏꯅ ꯍꯥꯏꯕ꯭ꯔꯣ ꯑꯗꯨ ꯑꯣꯏꯔꯗꯤ ꯃꯌꯥꯝ ꯆꯠꯇꯨꯅ ꯃꯁꯝ ꯂꯥꯛꯂꯒ ꯆꯤꯡꯉꯨꯔꯁꯤ ꯂꯥꯛꯑꯣꯁꯦ ꯐꯨ ꯍꯧꯒꯠꯂꯛꯏ ꯃꯇꯝ ꯑꯗꯨꯗ ꯈ꯭ꯋꯥꯏꯒꯤ ꯑꯍꯜ ꯑꯣꯏꯔꯤꯕ ꯂꯥꯏ ꯑꯗꯨꯅ ꯉꯥꯏꯈꯣ ꯑꯃꯨꯛꯇ ꯐꯤꯡꯈꯤꯒꯅꯨ ꯑꯩ ꯋꯥ ꯍꯥꯏꯒꯦꯁꯤ ꯑꯇꯩꯗꯤ ꯀꯔꯤ ꯀꯔꯤ ꯍꯥꯏ ꯃꯥꯅ ꯉꯥꯡ ꯁꯛꯂꯤꯕꯗꯨ ꯂꯥꯏꯅꯤꯡꯊꯧ ꯁꯅꯥꯃꯍꯤꯅ ꯑꯗꯨꯝ ꯇꯥꯗꯨꯅ ꯂꯩꯕ꯭ꯔꯣ ꯃꯇꯝ ꯑꯗꯨꯗ ꯂꯥꯏꯁꯤꯡ ꯑꯗꯨꯅ ꯂꯥꯏꯅꯤꯡꯊꯧꯅ ꯀꯣꯟꯗꯕ ꯖꯒꯥ ꯀꯣꯟꯊꯣꯡꯗ ꯉꯥꯡꯕꯅꯤ ꯃꯅꯨꯡꯗ ꯉꯥꯡꯕꯗꯤ ꯇꯥꯖꯍꯧꯗ꯭ꯔꯦ ꯃꯍꯥꯛꯅ ꯂꯝꯕꯤ ꯆꯠꯅ ꯇꯧꯈꯤꯕꯁꯤꯡ ꯑꯗꯨꯕꯨꯅꯤ ꯑꯩꯈꯣꯏꯅ ꯍꯥꯏꯖꯔꯤꯕꯁꯤ ꯑꯗꯨꯅ ꯉꯁꯤꯒꯤ ꯅꯨꯃꯤꯠꯇ ꯃꯤꯅꯥꯛꯁꯤ ꯆꯥꯗ꯭ꯔꯤꯕ ꯐꯥꯎꯕꯗꯤ ꯑꯩꯈꯣꯏ ꯉꯁꯤꯒꯤ ꯂꯥꯏ ꯈꯨꯟꯗꯤꯅꯕꯁꯦ ꯂꯣꯏꯁꯤꯟꯕ ꯁꯨꯡꯉꯝ ꯉꯝꯂꯣꯏ ꯑꯗꯨꯝꯅ ꯍꯥꯏꯔꯛꯄꯗ ꯂꯥꯏꯒꯤ ꯃꯌꯥꯝ ꯑꯗꯨꯒꯤ ꯑꯍꯜ ꯑꯣꯏꯔꯤꯕ ꯑꯗꯨꯅ ꯆꯩꯕꯤ ꯆꯩꯊꯦꯡ ꯈꯔꯗꯤ ꯐꯪꯍꯟꯗꯨꯅ ꯂꯥꯏ ꯑꯩꯈꯣꯏ ꯂꯩ ꯍꯥꯏꯕꯁꯤ ꯈꯪꯍꯟꯕꯗꯤ ꯐꯩ ꯑꯗꯨꯗꯤ ꯃꯍꯥꯛ ꯑꯗꯨ ꯀꯧꯊꯣꯛꯂꯒ ꯑꯃꯨꯛꯇꯪ ꯂꯥꯛꯅꯁꯤ ꯑꯗꯨꯅ ꯈꯨꯌꯨꯝ ꯂꯥꯏꯁꯤꯡꯒꯤ ꯑꯌꯥꯕ ꯂꯧꯕ ꯑꯃ ꯃꯊꯧ ꯇꯥꯏ ꯃꯍꯥꯛ ꯂꯧꯕ ꯆꯠꯄ ꯍꯥꯏꯕꯁꯤ ꯑꯔꯥꯏꯕ ꯑꯃꯗꯤ ꯑꯣꯏꯔꯣꯏ ꯀꯔꯝ ꯇꯧꯔꯒ ꯃꯍꯥꯛꯄꯨ ꯂꯧꯔꯨꯒꯅꯤ ꯃꯇꯝ ꯑꯗꯨꯗ ꯀꯥꯔꯟ ꯈꯔ ꯇꯥꯕ ꯂꯥꯏꯗꯨꯅ ꯍꯦꯔꯥ ꯅꯃꯨ ꯇꯥꯏꯕꯪ ꯑꯃ ꯂꯧꯕ ꯆꯠꯄꯒꯤꯕꯨ ꯑꯩ ꯂꯧꯔꯒꯦꯁꯦ ꯃꯁꯝꯗꯨ ꯈꯨꯗꯥꯡ ꯌꯦꯠꯂꯒꯅꯦ ꯁꯣꯔꯣ ꯂꯥꯛꯇꯨꯅ ꯁꯅꯥ ꯁꯣꯔꯣꯛ ꯌꯥꯡꯕꯤ ꯊꯛꯇ ꯎꯞꯅ ꯇꯥꯔꯦ ꯎꯞꯅ ꯆꯤꯡ ꯂꯣꯡꯅ ꯇꯥꯔꯦ ꯂꯣꯡꯅ ꯆꯤꯡ ꯈꯪꯆꯤꯡ ꯆꯤꯡꯗꯨꯅ ꯄꯣꯔꯛꯀꯦꯗꯣ ꯑꯗꯨꯝꯅ ꯍꯥꯏꯔꯛꯄꯗ ꯑꯃꯅ ꯇꯥꯅꯤꯡꯗꯦ ꯍꯩ ꯅꯪꯅ ꯃꯔꯣꯜ ꯑꯃ ꯑꯗꯨꯕꯨ ꯍꯦꯛꯇ ꯌꯥꯒꯗ꯭ꯔꯣ ꯃꯌꯥꯝ ꯃꯇꯥ ꯐꯣꯡꯅꯒꯗꯣꯔꯤꯕꯅꯤ ꯑꯗꯨꯒꯤ ꯃꯍꯨꯠ ꯑꯩ ꯑꯃ ꯍꯥꯏꯔꯛꯀꯦꯁꯤ ꯃꯍꯥꯛꯄꯨ ꯇꯨꯃꯤꯟꯅ ꯊꯦꯝꯂꯒ ꯀꯧꯊꯣꯛꯀꯗꯕꯅꯤ ꯃꯍꯥꯛꯀꯤ ꯃꯇꯥ ꯑꯣꯏꯁꯅꯨ ꯃꯍꯥꯛꯀꯤ ꯃꯃꯥꯟꯅꯕ ꯑꯣꯏꯁꯅꯨ ꯑꯃ ꯁꯥꯔꯒ ꯃꯍꯥꯛꯄꯨ ꯀꯣꯏꯔꯨꯁꯤ ꯂꯪꯉꯨꯁꯤ ꯍꯥꯏꯗꯨꯅ ꯀꯧꯊꯣꯛꯀꯗꯧꯔꯤꯕꯅꯤꯅꯦ ꯃꯇꯝ ꯑꯗꯨꯗ ꯀꯥꯔꯟ ꯇꯥꯕ ꯑꯃꯗꯨꯅ ꯍꯦꯔꯥ ꯑꯩꯉꯣꯟꯗ ꯅꯨꯄꯤ ꯑꯣꯜꯂꯣꯒꯗꯤ ꯍꯥꯏꯕꯤꯔꯛꯀꯅꯨ ꯑꯩꯗꯤ ꯁꯨꯡꯉꯝ ꯉꯝꯖꯔꯣꯏ ꯑꯃꯅ ꯑꯃꯨꯛ ꯈꯨꯝꯃꯤ ꯍꯩ ꯅꯪꯗꯤ ꯍꯥꯏꯒꯨꯝꯗꯅ ꯅꯨꯄꯤ ꯁꯨꯝ ꯃꯥꯟꯁꯤꯜꯂꯛꯑꯦ ꯍꯩ ꯅꯪ ꯅꯨꯄꯤ ꯑꯣꯟꯗꯕ ꯌꯥꯔꯔꯣꯏ ꯃꯤꯅꯥꯛꯁꯤꯒꯤ ꯃꯇꯥ ꯑꯣꯜꯂꯣ ꯍꯩ ꯅꯁꯝ ꯁꯥꯡꯕꯣ ꯑꯗꯨꯝꯅ ꯍꯥꯏꯔꯛꯄꯗ ꯀꯥꯔꯟ ꯇꯥꯕ ꯂꯥꯏ ꯑꯗꯨꯅ ꯐꯔꯦ ꯑꯗꯨꯗꯤ ꯑꯩ ꯆꯠꯂꯨꯔꯒꯦ ꯃꯇꯥ ꯁꯥꯔꯒ ꯀꯧꯔꯨꯔꯒꯦ ꯍꯣꯔꯦꯟ ꯆꯥꯅꯅꯕ ꯁꯦꯝ ꯁꯥꯔꯝꯂꯣ ꯍꯥꯏꯔꯒ ꯐꯨ ꯍꯧꯒꯠꯇꯨꯅ ꯆꯠꯈꯤ ꯃꯇꯝ ꯑꯗꯨꯗ ꯂꯥꯏ ꯃꯌꯥꯝꯒꯤ ꯑꯍꯜ ꯑꯗꯨꯅ ꯉꯥꯏꯈꯣꯅꯦ ꯅꯪꯕꯨ ꯑꯃꯨꯛꯇ ꯐꯤꯡꯈꯤꯒꯅꯨ ꯅꯪꯅ ꯃꯔꯣꯜ ꯑꯃ ꯀꯥꯔꯟ ꯇꯥꯕꯅꯦ ꯍꯦꯛꯇꯃꯛ ꯌꯥꯕ ꯅꯠꯇꯦꯅꯦ ꯑꯍꯥꯟꯕꯗ ꯀꯣꯟꯊꯣꯡ ꯉꯥꯛꯄ ꯂꯥꯏꯕꯨ ꯍꯥꯟꯅ ꯍꯥꯏꯖꯒꯗꯧꯔꯤꯕꯅꯤ ꯃꯊꯪꯗ ꯂꯥꯏꯅꯤꯡꯊꯧ ꯁꯅꯥꯃꯍꯤ ꯍꯥꯏꯖꯒꯗꯧꯔꯤꯕꯅꯤ ꯊꯣꯉꯥꯔꯦꯟꯁꯨ ꯍꯥꯏꯖꯒꯗꯧꯔꯤꯕꯅꯤ ꯅꯪ ꯑꯃꯅ ꯆꯪꯉꯨꯔꯒ ꯂꯧꯊꯣꯛꯄ ꯆꯪꯉꯨꯔꯕ꯭ꯔꯥ ꯍꯥꯏꯕꯕꯨ ꯈꯨꯄꯥꯛ ꯆꯥꯗꯨꯅ ꯄꯤꯔꯤ ꯑꯃꯨꯛ ꯍꯜꯂꯛꯀꯦꯔꯣ ꯃꯇꯝ ꯑꯗꯨꯗ ꯂꯥꯏ ꯑꯃꯗꯨꯅ ꯑꯃꯨꯛ ꯈꯨꯝꯃꯤ ꯑꯗꯨꯒꯤꯗꯤꯅꯦ ꯀꯔꯤ ꯑꯃꯠꯇ ꯈꯜꯂꯨꯅꯨ ꯃꯃꯥꯡ ꯊꯣꯡꯗ ꯆꯪꯂꯕꯗꯤ ꯊꯣꯉꯥꯔꯦꯟ ꯂꯩꯔꯝꯒꯅꯤ ꯀꯣꯟꯊꯣꯡꯗ ꯆꯪꯂꯕꯗꯤ ꯀꯣꯟꯊꯣꯡ ꯉꯥꯛꯄ ꯂꯥꯏ ꯂꯩꯔꯝꯒꯅꯤ ꯑꯗꯨꯅ ꯍꯤꯡꯈꯣꯜ ꯁꯝꯕꯜ ꯃꯅꯨꯡ ꯐꯥꯎꯔꯒꯅꯦ ꯆꯪꯈꯤꯗꯧꯔꯤꯕꯅꯤ ꯑꯗꯨꯒ ꯃꯅꯤꯡ ꯊꯣꯡꯗ ꯆꯪꯂꯒ ꯃꯁꯝ ꯂꯥꯛꯇꯨꯅ ꯆꯤꯡꯂꯛꯀꯗꯧꯔꯤꯕꯅꯤ ꯑꯗꯨꯝꯅ ꯍꯥꯏꯔꯨꯕꯗ ꯑꯃꯅ ꯑꯃꯨꯛ ꯇꯥꯅꯤꯡꯗꯦꯅꯦ ꯃꯤꯒꯤ ꯃꯅꯤꯡ ꯊꯣꯡꯗ ꯆꯪꯂꯒ ꯅꯪ ꯀꯩꯗꯧꯒꯦ ꯍꯥꯏꯔꯤꯕꯅꯣ ꯅꯨꯄꯤ ꯑꯗꯨꯒꯤ ꯃꯁꯝ ꯂꯥꯛꯂꯒ ꯆꯤꯡꯕꯗ ꯍꯥꯏꯔꯒ ꯂꯩ ꯃꯌꯥꯝ ꯖꯧ ꯍꯣꯝꯁꯜꯂꯛꯂꯕꯗꯤ ꯅꯪꯅ ꯀꯩꯗꯧꯕ ꯉꯝꯗꯣꯔꯤꯒꯦ ꯃꯁꯛꯅ ꯂꯝꯇꯥ ꯊꯥꯡꯖꯒꯤ ꯕꯨꯠ ꯍꯦꯛ ꯃꯥꯜꯂꯗꯅ ꯅꯪꯗꯤ ꯐꯖꯔꯦꯕ ꯑꯁꯨꯝꯅ ꯈꯟꯅꯔꯛꯄ ꯑꯗꯨꯗ ꯂꯥꯏ ꯃꯀꯣꯛ ꯑꯗꯨꯅ ꯉꯥꯏꯈꯣꯁꯤ ꯅꯕꯥꯅꯤꯅ ꯑꯃꯨꯛꯇꯪ ꯆꯔꯥꯡꯅꯕꯅꯦ ꯆꯠꯂꯣ ꯅꯕꯥꯅꯤꯅꯦ ꯂꯝꯕꯤ ꯁꯣꯔꯣꯛꯇ ꯂꯥꯛꯄ ꯃꯤꯗꯪ ꯂꯛꯅꯔꯨꯁꯨ ꯁ꯭ꯋꯥꯏꯗ ꯑꯃꯨꯛꯇ ꯂꯩꯔꯅꯨ ꯑꯩꯅꯦ ꯀꯣꯛꯀꯥꯁꯦ ꯃꯊꯥ ꯁꯥꯔꯦ ꯑꯩ ꯑꯗꯨꯝꯅ ꯍꯥꯏꯔꯛꯄꯗ ꯃꯌꯥꯝ ꯇꯨꯃꯤꯟ ꯂꯩ ꯃꯇꯝ ꯑꯗꯨꯗ ꯂꯥꯏ ꯑꯃꯅ ꯁꯨꯝꯇꯧꯁꯤ ꯈꯨꯌꯨꯝ ꯂꯥꯏ ꯄꯨꯝꯅꯃꯛ ꯍꯥꯏꯖꯔꯒ ꯃꯤꯅꯥꯛꯁꯤ ꯍꯥꯏꯔꯤꯕ ꯅꯨꯄꯤ ꯑꯁꯤ ꯑꯃꯨꯛꯇꯪ ꯑꯩꯈꯣꯏꯅ ꯆꯩꯕꯤ ꯆꯩꯊꯦꯡ ꯄꯤꯍꯧꯗ꯭ꯔꯕꯗꯤ ꯍꯌꯦꯡ ꯇꯨꯝꯂꯝ ꯆꯠꯇ ꯃꯥꯒꯤ ꯋꯥꯔꯤ ꯇꯥꯔꯒ ꯃꯍꯥꯛꯅ ꯍꯥꯏꯒꯅꯤ ꯑꯩꯅ ꯑꯗꯨꯝꯅ ꯆꯩꯈꯤ ꯀꯔꯤꯁꯨ ꯇꯧꯔꯛꯇꯦ ꯍꯥꯏꯗꯅ ꯑꯗꯨꯕꯨ ꯃꯥꯅ ꯆꯩꯈꯤꯕ ꯉꯥꯡꯈꯤꯕꯁꯤꯡ ꯑꯗꯨ ꯌꯥꯗꯦ ꯍꯥꯏꯕ ꯑꯃ ꯈꯪꯍꯜꯂꯕꯗꯤ ꯇꯨꯡꯂꯝ ꯆꯠꯇ ꯑꯩꯈꯣꯏꯕꯨ ꯃꯤꯅ ꯕꯈꯥꯟ ꯇꯧꯒꯗꯧꯔꯤꯕꯅꯤ ꯃꯔꯝ ꯑꯗꯨꯅ ꯆꯩꯕꯤ ꯆꯩꯊꯦꯡ ꯄꯤꯗꯕꯗꯤ ꯁꯨꯡꯌꯥꯃꯛ ꯌꯥꯗ꯭ꯔꯕꯅꯤ ꯀꯔꯝ ꯇꯧꯁꯤꯒꯦ ꯑꯗꯨꯝꯅ ꯍꯥꯏꯔꯛꯄꯗ ꯂꯥꯏ ꯑꯍꯜ ꯑꯗꯨꯅ ꯐꯔꯦ ꯅꯈꯣꯏ 5 ꯆꯠꯂꯣ ꯑꯗꯨꯗꯨꯒ ꯃꯤꯅꯥꯛꯁꯤꯒꯤ ꯃꯁꯥꯗꯣ ꯇꯨꯃꯤꯟꯅ ꯀꯧꯊꯣꯛꯀꯗꯕꯅꯤ ꯈꯨꯌꯨꯝ ꯂꯥꯏ ꯀꯅꯥ ꯈꯪꯍꯟꯕ ꯌꯥꯗ꯭ꯔꯦ ꯑꯗꯨꯒ ꯂꯥꯏꯅꯤꯡꯊꯧꯗ ꯑꯌꯥꯕ ꯂꯧ ꯑꯗꯨꯒ ꯅꯃꯨ ꯇꯥꯏꯕꯪ ꯃꯤ ꯑꯃꯠꯇ ꯈꯪꯍꯟꯕ ꯌꯥꯗꯦ
ꯆꯔꯥꯡꯅꯕ ꯊꯣꯛꯂꯕꯗꯤ ꯇꯧꯒꯗꯧꯔꯤꯕ ꯊꯕꯛ ꯑꯁꯤꯗ ꯋꯥ ꯂꯥꯎꯅꯔꯛꯂꯕꯗꯤ ꯂꯩꯀꯥꯏ ꯑꯁꯤꯗ ꯄꯨꯔꯤꯕ ꯂꯥꯏ ꯑꯩꯈꯣꯏ ꯅꯠꯇꯕꯗ ꯑꯇꯣꯞꯄ ꯂꯩꯀꯥꯏꯗ ꯄꯨꯔꯤꯕ ꯈꯣꯌꯨꯝ ꯂꯥꯏꯁꯤꯡ ꯁꯔꯣꯏ ꯉꯔꯣꯏꯁꯤꯡ ꯌꯧꯁꯤꯜꯂꯛꯂꯕꯗꯤ ꯃꯈꯣꯏꯅ ꯃꯤꯅꯥꯛꯁꯤꯗꯨ ꯃꯣꯏꯅ ꯑꯣꯏꯅ ꯄꯨꯈꯤꯒꯦ ꯍꯥꯏꯔꯛꯀꯅꯤ ꯃꯨꯟꯅꯕꯗ ꯑꯃꯨꯛ ꯂꯥꯟ ꯁꯣꯛꯅꯔꯅꯤ ꯑꯗꯨꯅ ꯇꯨꯃꯤꯟꯅ ꯁꯨꯠ ꯕ꯭ꯔꯦꯛꯇ ꯂꯣꯏꯁꯤꯟꯒꯗꯕꯅꯤ ꯑꯗꯨꯅ ꯅꯈꯣꯏ ꯃꯉꯥ ꯆꯠꯂꯣ ꯃꯇꯝ ꯑꯗꯨꯗ ꯀꯥꯔꯟ ꯇꯥꯕ ꯂꯥꯏꯅ ꯍꯣꯏꯅꯦ ꯑꯗꯨꯃꯥꯏ ꯍꯥꯏꯔꯗꯤ ꯐꯩꯗꯅ ꯂꯥꯛꯑꯣ ꯆꯠꯁꯤ ꯂꯥꯛꯑꯣ ꯑꯗꯨꯝꯅ ꯍꯥꯏꯔꯛꯄꯗ ꯂꯥꯏ ꯃꯀꯣꯛ ꯑꯗꯨꯅ ꯍꯥꯏꯕꯗꯤ ꯂꯥꯏ ꯑꯍꯜ ꯑꯗꯨꯅ ꯉꯥꯏꯈꯣ ꯅꯪ ꯑꯃꯗꯤ ꯆꯠꯂꯨꯔꯅꯨ ꯅꯪꯗꯤ ꯑꯩꯈꯣꯏꯒ ꯁꯨꯝ ꯂꯩꯍꯧꯔꯁꯤ ꯑꯗꯨꯝꯅ ꯍꯥꯏꯔꯛꯄꯗ ꯀꯥꯔꯟ ꯇꯥꯕ ꯂꯥꯏ ꯑꯃ ꯌꯥꯎꯔꯤꯕꯗꯨꯅ ꯍꯣꯏ ꯑꯩꯈꯣꯏꯕꯨꯗꯤꯅꯦ ꯊꯧꯁꯥꯕꯤ ꯄꯣꯟꯇꯦꯗ ꯑꯁꯨꯝꯅ ꯍꯥꯏꯔꯒ ꯇꯨꯡꯂꯣꯝꯗ ꯂꯩꯊꯕ ꯁꯥꯗꯨꯅ ꯃꯍꯥꯛ ꯍꯥꯟꯅ ꯃꯤꯅꯥꯛꯁꯤꯒꯤ ꯊꯣꯡꯒꯥꯜꯂꯣꯝꯗ ꯆꯠꯈ꯭ꯔꯦ ꯃꯁꯤꯒꯤ ꯃꯇꯨꯡ ꯈꯣꯌꯨꯝ ꯂꯌꯥꯝ ꯃꯈꯣꯏ ꯃꯉꯥ ꯈꯟꯗꯣꯛꯂꯒ ꯁꯔꯣꯏ ꯉꯔꯣꯏ ꯃꯉꯥꯗꯣ ꯃꯤꯅꯥꯛꯁꯤꯒꯤ ꯃꯌꯨꯝ ꯇꯝꯅ ꯂꯥꯛꯂꯤ ꯃꯇꯝ ꯑꯗꯨꯗ ꯃꯈꯣꯏ ꯃꯌꯥꯝ ꯀꯔꯝꯍꯥꯏꯅ ꯀꯧꯊꯣꯛꯁꯤꯒꯦ ꯃꯇꯥ ꯁꯥꯔꯒ ꯀꯧꯊꯣꯛꯁꯤꯔꯥ ꯅꯠꯇ꯭ꯔꯒꯅ ꯈꯣꯟꯖꯥꯎ ꯊꯥꯗꯨꯅ ꯀꯧꯁꯤꯔꯥ ꯅꯠꯇ꯭ꯔꯒꯅ ꯈꯪꯄ꯭ꯔꯦꯛ ꯈꯪꯍꯜꯂꯒ ꯋꯥꯟꯊꯁꯤꯔꯥ ꯍꯥꯏꯗꯨꯅ ꯀꯔꯝꯕ ꯃꯑꯣꯡꯗ ꯀꯧꯊꯣꯛꯁꯤꯒꯦ ꯍꯥꯏꯗꯨꯅ ꯉꯔꯪ ꯋꯥꯔꯤ ꯁꯥꯟꯅꯔꯒ ꯂꯥꯛꯂꯤ ꯃꯌꯥꯝ ꯋꯥꯔꯤ ꯑꯁꯤꯒꯤ ꯑꯍꯥꯟꯕ ꯇꯥꯡꯀꯛ ꯃꯇꯥꯡ ꯑꯁꯤꯗ ꯂꯣꯏꯁꯤꯟꯖꯔꯤ ꯃꯌꯥꯝ ꯅꯣꯡ ꯀꯟꯅ ꯇꯥꯕꯅ ꯃꯔꯝ ꯑꯣꯏꯔꯒ ꯔꯦꯀꯣꯔꯗ ꯁꯥꯡꯅ ꯂꯧꯕꯗ ꯈꯖꯤꯛꯇꯪ ꯈꯨꯗꯣꯡ ꯆꯥꯈꯤꯗ꯭ꯔꯤ ꯋꯥꯔꯤ ꯑꯁꯤ ꯇꯉꯥꯏ ꯐꯗꯅ ꯑꯅꯤ ꯊꯣꯛꯆꯔꯤ ꯋꯥꯔꯤ ꯑꯁꯤꯒꯤ ꯑꯅꯤꯁꯨꯕ ꯑꯔꯣꯏꯕ ꯄꯥꯔꯠꯇꯗꯤ ꯁꯨꯡꯁꯣꯏ ꯁꯣꯏꯗꯅ ꯁꯥꯡꯍꯟꯖꯔꯛꯀꯦ ꯍꯥꯏꯕ ꯋꯥꯐꯝ ꯑꯃ ꯊꯝꯖꯔꯤ ꯃꯌꯥꯝ ꯉꯁꯤꯒꯤꯗꯃꯛꯇꯗꯤ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛ ꯃꯌꯥꯝ ꯄꯨꯟꯅ ꯉꯥꯏꯃꯤꯟꯅꯔꯁꯤ ꯃꯌꯥꯝ ꯑꯔꯣꯏꯕꯗ ꯑꯃꯨꯛꯀ ꯍꯟꯅ ꯈꯨꯔꯨꯝꯖꯔꯤ